ꯒꯥꯔꯤ ꯊꯧꯖꯤꯜꯂ ꯑꯃꯨꯛ ꯈꯣꯏꯔꯁꯦꯅ ꯈꯣꯏꯕ ꯆꯪꯁꯤꯜꯂꯨꯕꯗ ꯃꯥꯅ AK-47ꯁꯦ ꯄꯥꯏꯔ ꯗꯥꯏꯔꯦꯛ ꯑꯩꯉꯣꯟꯗ ꯆꯦꯟꯁꯤꯜꯂꯒ ꯀꯥꯞꯀꯅꯦꯅ꯫ ꯁꯤꯐꯥꯏꯗꯨ ꯑꯁꯥꯝ ꯔꯥꯏꯐꯜ ꯑꯣꯏꯔꯤꯕ꯭ꯔꯥ, CRP ꯑꯣꯏꯔꯤꯕ꯭ꯔꯥ ꯑꯩꯁꯨ ꯈꯪꯗ꯭ꯔꯦ ꯃꯗꯨꯃꯗꯤ꯫ BSFꯇꯤ ꯅꯠꯇ꯭ꯔꯦ꯫ ꯃꯣꯏ ꯑꯩꯈꯣꯏꯗ ꯉꯥꯛꯄꯤ ꯁꯦꯟꯕꯤꯒꯗ꯭ꯔꯥ ꯍꯥꯏꯔ ꯆꯦꯟꯁꯤꯜꯂ ꯑꯩꯉꯣꯟꯗ AKꯗꯨ ꯄꯥꯏꯁꯤꯜꯂ ꯃꯥ ꯀꯛ ꯇꯧꯔ ꯆꯦꯟꯁꯤꯜꯂ ꯑꯩꯉꯣꯟꯗ ꯀꯥꯞꯀꯦ ꯇꯧꯋꯦ꯫ ꯑꯩꯈꯣꯏ ꯉꯁꯤ ꯁꯝ ꯁꯅꯥꯖꯥꯎꯕ ꯂꯩꯇꯥꯟꯄꯣꯛꯄꯤ, ꯑꯁꯦꯡꯕꯗ ꯑꯩ ꯁꯤ ꯂꯩꯇꯥꯟꯄꯣꯛꯄꯤ ꯍꯥꯏꯔꯁꯨ ꯑꯩꯈꯣꯏ ꯁꯤ ꯂꯩꯇꯥꯟꯄꯣꯛꯄꯤ ꯁꯗꯨ ꯂꯝꯄꯥꯛꯅꯦ꯫ ꯏꯁꯥꯒꯤ ꯌꯨꯝꯁꯤ ꯁꯤꯗꯅꯦ꯫ ꯁꯤ ꯃꯁꯥꯃꯛ ꯏꯁꯥꯒꯤ ꯌꯨꯝꯁꯦ ꯃꯣꯏꯒꯤ ꯑꯩꯈꯣꯏꯒꯤ ꯃꯦꯒꯤ ꯇꯥꯡ 28ꯗ ꯃꯩ ꯊꯥꯗꯣꯛꯈꯤꯗꯅ ꯑꯩꯈꯣꯏꯁꯦ ꯍꯧꯖꯤꯛ ꯂꯩꯕ ꯃꯇꯝꯗ ꯔꯤꯂꯤꯐ ꯀꯦꯝꯗ ꯇꯧꯔꯒ ꯑꯥꯗ ꯑꯇꯣꯞꯄ ꯔꯤꯂꯤꯐ ꯀꯦꯝꯗꯗꯤ ꯂꯩꯇ꯭ꯔꯦ꯫ ꯑꯩꯈꯣꯏꯁꯦ ꯈꯨꯟꯒꯤ ꯑꯣꯏꯅ ꯔꯤꯂꯤꯐ ꯀꯦꯝ ꯑꯃ ꯍꯥꯡꯉꯦ꯫ ꯈꯨꯟꯒꯤ ꯔꯤꯂꯤꯐ ꯀꯦꯝꯁꯤꯗ ꯑꯩꯈꯣꯏ ꯍꯧꯖꯤꯛ ꯍꯧꯖꯤꯛ ꯂꯩꯔꯤ꯫ ꯑꯗꯣ ꯉꯁꯤꯁꯦ ꯑꯩꯈꯣꯏꯁꯦ ꯃꯃꯥꯡ ꯆꯍꯤꯗꯁꯨ ꯁꯨꯃꯥꯏꯅ ꯁꯤꯐꯥꯏꯅ ꯉꯥꯛꯑꯒ ꯂꯧ ꯑꯗꯨꯝ ꯎꯈꯤꯑꯕ꯫ ꯑꯗꯣ ꯀꯨꯝꯁꯤꯁꯨ ꯎꯅꯕꯅ ꯑꯩꯈꯣꯏ ꯈꯨꯟꯖꯥ ꯃꯌꯥꯝ ꯀꯟꯅ ꯇꯧꯔꯒ ꯍꯣꯠꯅꯔ ꯈꯣꯏꯗꯅ ꯈꯣꯠꯇꯅ ꯇꯧꯕꯅꯤ꯫ ꯉꯁꯤꯁꯦ ꯈꯪꯍꯧꯗꯅ ꯃꯣꯏ ꯑꯁꯣꯝꯗꯒꯤ ꯃꯤ ꯈꯔ ꯊꯣꯛꯂꯒ ꯑꯩꯈꯣꯏꯒꯤ ꯕꯣꯔꯗꯔꯅꯤ, ꯁꯤꯗ ꯆꯪꯉꯛꯄ ꯌꯥꯔꯣꯏꯅ ꯍꯥꯏꯔꯛꯑꯦ꯫ ꯑꯗꯩꯗ ꯑꯩꯈꯣꯏꯅ ꯉꯁꯥꯏꯒꯤ ꯂꯥꯛꯏꯕ ꯑꯩꯈꯣꯏꯒꯤ ꯐꯣꯔꯆꯨꯅꯔ ꯊꯧꯔꯤꯕ ꯑꯩꯈꯣꯏ ꯑꯍꯨꯝꯅꯤ, ꯏꯌꯥꯝꯕ ꯁꯤꯗ ꯂꯩꯕ ꯏꯌꯥꯝꯕ ꯑꯅꯤꯁꯤꯅꯦ ꯑꯩꯅ ꯑꯩꯈꯣꯏ ꯑꯍꯨꯝ ꯊꯧꯖꯤꯜꯂ ꯈꯣꯏꯕ ꯍꯧꯔꯀꯥꯟꯗ ꯃꯣꯏꯁꯤ ꯎꯇꯨꯞ ꯋꯥꯇꯨꯞ ꯄꯥꯏꯔ ꯆꯦꯟꯊꯣꯔꯛꯑꯦ꯫ ꯑꯗ ꯃꯇꯝꯗꯨꯗ ꯃꯣꯏ BSF ꯈꯔ ꯁꯟꯇ꯭ꯔꯤ ꯇꯥꯕꯤꯌꯣꯅ ꯍꯥꯏ꯫ BSFꯇꯨ ꯃꯣꯏꯁꯨ ꯀꯟꯇ꯭ꯔꯣꯜ ꯇꯧꯕ ꯉꯝꯗꯦ, ꯃꯣꯏꯅ ꯇꯧꯔꯛꯄ ꯑꯦꯛꯁꯟꯗꯨꯗ꯫ ꯑꯗꯒꯤ ꯑꯩꯈꯣꯏꯁꯨ ꯎꯄꯥꯏ ꯂꯩꯔꯛꯇꯕꯅꯤꯅ ꯒꯥꯔꯤꯁꯦ ꯈꯥꯝꯃꯒ ꯊꯝꯃꯝꯕꯗꯤ ꯌꯥꯗꯕꯅꯤꯅ ꯑꯩꯈꯣꯏꯁꯨ ꯒꯥꯔꯤꯁꯦ ꯈꯤꯇꯪ ꯊꯧꯗꯣꯛꯑꯒ ꯑꯩꯈꯣꯏ ꯐꯣꯟ ꯇꯧꯔꯒ ꯑꯩꯈꯣꯏ ꯂꯩꯀꯥꯏꯒꯤ ꯃꯤ ꯃꯌꯥꯝ ꯀꯧꯔꯦ꯫ ꯀꯧꯔꯒ ꯂꯩꯀꯥꯏ ꯃꯤ ꯃꯌꯥꯝ ꯆꯪꯁꯤꯜꯂ ꯃꯣꯏꯁꯨ ꯑꯁꯣꯝꯗ ꯃꯌꯥꯝ ꯑꯃ ꯊꯣꯛꯂꯛꯑꯦ꯫ ꯂꯩꯔꯤꯕ BSFꯁꯤꯡꯅ ꯈꯤꯇꯪ ꯀꯟꯇ꯭ꯔꯣꯜ ꯇꯧꯔ ꯇꯧꯕꯤꯒꯗ꯭ꯔꯥꯅ ꯈꯤꯇꯪ ꯀꯩꯅꯣ ꯇꯧꯅ ꯂꯩꯔꯝꯕꯅꯦ꯫ ꯑꯗꯒꯤ ꯃꯈꯥ ꯇꯥ ꯃꯣꯏꯁꯨ ꯇꯧꯔꯛꯇ꯭ꯔꯦ, ꯉꯝꯗꯕꯒꯤ ꯃꯑꯣꯡ ꯑꯣꯏꯅ ꯇꯧꯅ ꯃꯣꯏꯁꯨ ꯉꯁꯥꯏꯒꯤ ꯑꯁꯣꯝꯒꯤ ꯃꯤꯆꯪ ꯆꯪꯕꯒꯤ ꯃꯑꯣꯡ ꯏꯇꯧ ꯇꯧꯔꯦ ꯀꯨꯀꯤꯔꯣꯝ ꯁꯥꯏꯠꯇꯒꯤ꯫ ꯑꯗꯩꯗ ꯑꯩꯈꯣꯏꯁꯨ ꯑꯗꯨꯃꯥꯏꯅ ꯂꯩꯕꯗꯨꯗꯒꯤ ꯑꯩꯈꯣꯏ ꯊꯋꯥꯏꯁꯦ ꯅꯨꯡꯉꯥꯏꯇꯗꯅ ꯑꯩꯈꯣꯏ ꯃꯩꯔꯥ ꯄꯥꯏꯕꯤꯁꯤꯡ ꯑꯗꯒꯤ ꯂꯩꯔꯤꯕ ꯃꯌꯥꯝꯗꯣ ꯑꯩꯈꯣꯏ ꯃꯣꯏ ꯂꯣꯏ ꯀꯧꯔꯦ꯫ ꯃꯌꯥꯝꯗꯣ ꯂꯣꯏ ꯆꯪꯁꯤꯟꯅꯔꯦ꯫ ꯆꯪꯁꯤꯟꯅꯔꯒ ꯑꯩꯈꯣꯏ ꯈꯨꯡꯒꯪ ꯂꯩꯀꯥꯏꯒꯤ ꯃꯌꯥꯝ ꯆꯪꯁꯤꯟꯅꯔꯒ ꯃꯣꯏꯒ ꯑꯩꯈꯣꯏꯒ ꯑꯋꯥꯏ ꯑꯈꯨꯝ ꯇꯧꯅꯔꯦ꯫ ꯑꯗꯒꯤ ꯅꯨꯡ ꯊꯣꯝꯅꯔꯦ, ꯅꯥꯎꯔꯤ ꯀꯥꯞꯊꯅꯔꯦ꯫ ꯀꯥꯞꯊꯅꯕ ꯃꯇꯝꯗ ꯑꯗꯩꯗꯤ ꯃꯣꯏꯅ ꯍꯥꯏꯔꯦ, "ꯆꯪꯉꯛꯄ ꯌꯥꯔꯣꯏ, ꯑꯩꯈꯣꯏꯅ ꯆꯪꯅꯤ" ꯍꯥꯏ, "ꯑꯩꯈꯣꯏꯒꯤ ꯖꯒꯥꯅꯤ, ꯆꯪꯗ ꯌꯥꯔꯣꯏ" ꯍꯥꯏ꯫ ꯃꯣꯏꯅ ꯍꯥꯏ, "ꯅꯣꯏꯒꯤ ꯖꯒꯥ ꯅꯠꯇꯦ, ꯑꯩꯈꯣꯏꯒꯤꯅꯤ" ꯍꯥꯏꯔꯦ꯫ ꯑꯩꯈꯣꯏꯅ ꯉꯝꯗꯅ ꯆꯪꯁꯤꯜꯂꯦ꯫ ꯆꯪꯁꯤꯜꯕꯗ ꯃꯣꯏ ꯅꯥꯎꯔꯤ ꯀꯥꯞꯄꯦ, ꯁꯤ ꯅꯥꯎꯔꯤ ꯀꯥꯞꯄꯒ ꯁꯤ ꯒꯥꯔꯤꯗ ꯄꯥꯜꯂꯦ ꯅꯥꯎꯔꯤꯅꯁꯨ꯫ ꯑꯗꯩꯗ ꯑꯩꯁꯨ ꯏꯁꯥ ꯁꯨꯃꯥꯏꯅ ꯂꯩꯕꯗ ꯒꯤꯌꯥꯔ ꯂꯤꯚꯔꯁꯦ ꯄꯥꯏꯔ ꯁꯨꯃꯥꯏꯅ ꯂꯩꯕꯅꯤ꯫ ꯑꯗꯩꯗ ꯃꯣꯏ ꯅꯥꯎꯔꯤ ꯀꯥꯞꯁꯤꯜꯂꯛꯄꯗꯩꯗ ꯇꯧꯐꯝ ꯈꯪꯗꯅ ꯒꯥꯔꯤꯁꯦ ꯂꯩꯊꯣꯛꯑ ꯈꯥꯝꯃꯒ ꯂꯩꯔꯤꯉꯩꯗꯨꯗ ꯈꯤꯇꯪ ꯍꯟꯇꯣꯛ ꯑꯃ ꯂꯩ꯫ ꯑꯗ ꯃꯣꯏ ꯑꯁꯥꯝ ꯔꯥꯏꯐꯜ ꯑꯣꯏꯕ꯭ꯔꯥ CRP, ꯑꯩꯁꯨ ꯃꯗꯨꯗ ꯀꯥꯎꯔꯦ꯫ ꯑꯩꯈꯣꯏ ꯃꯌꯥꯝ ꯑꯃ ꯂꯩꯔꯤꯉꯩꯗꯨꯗ ꯒꯥꯔꯤ ꯊꯧꯖꯤꯜꯂ ꯑꯃꯨꯛ ꯈꯣꯏꯔꯁꯦꯅ ꯈꯣꯏꯕ ꯆꯪꯁꯤꯜꯂꯨꯕꯗ ꯃꯥꯅ AK-47ꯁꯦ ꯄꯥꯏꯔ ꯗꯥꯏꯔꯦꯛ ꯑꯩꯉꯣꯟꯗ ꯆꯦꯟꯁꯤꯜꯂꯒ ꯀꯥꯞꯀꯅꯦꯅ꯫ ꯁꯤꯐꯥꯏꯗꯨ ꯑꯁꯥꯝ ꯔꯥꯏꯐꯜ ꯑꯣꯏꯔꯤꯕ꯭ꯔꯥ, CRP ꯑꯣꯏꯔꯤꯕ꯭ꯔꯥ ꯑꯩꯁꯨ ꯈꯪꯗ꯭ꯔꯦ ꯃꯗꯨꯃꯗꯤ꯫ BSFꯇꯤ ꯅꯠꯇ꯭ꯔꯦ꯫ ꯑꯗꯣ ꯃꯣꯏ ꯑꯩꯈꯣꯏꯗ ꯉꯥꯛꯄꯤ ꯁꯦꯟꯕꯤꯒꯗ꯭ꯔꯥ ꯍꯥꯏꯔ ꯆꯦꯟꯁꯤꯜꯂ ꯑꯩꯉꯣꯟꯗ AKꯗꯨ ꯄꯥꯏꯁꯤꯜꯂ ꯃꯥ ꯀꯛ ꯇꯧꯔ ꯆꯦꯟꯁꯤꯜꯂ ꯑꯩꯉꯣꯟꯗ ꯀꯥꯞꯀꯦ ꯇꯧꯋꯦ꯫ ꯑꯗ ꯑꯉꯥꯡ ꯃꯌꯥꯝ ꯑꯩꯈꯣꯏ ꯂꯩꯔꯤꯕ ꯃꯌꯥꯝꯗꯨꯅ, "ꯑꯦ, ꯑꯗꯨ ꯇꯧꯕ ꯌꯥꯗꯦ, ꯑꯗꯨ ꯇꯧꯕ ꯌꯥꯗꯦ"ꯅ ꯐꯥꯅ ꯄꯨꯅ ꯇꯧꯅꯕꯗꯒꯤ ꯑꯗꯨꯃꯥꯏꯅ ꯇꯧꯔꯒ ꯑꯩꯁꯦ ꯒꯥꯔꯤ ꯑꯃꯨꯛ ꯍꯟꯇꯣꯔꯛꯑꯦ꯫ ꯍꯟꯇꯣꯔꯒ ꯑꯗꯨꯝ ꯉꯥꯏꯍꯥꯛ ꯂꯩꯔꯒ ꯈꯣꯏꯁꯦ ꯈꯣꯏꯔꯁꯦ, ꯑꯩꯈꯣꯏ ꯈꯣꯏꯗ ꯌꯥꯔꯣꯏꯅ ꯑꯩꯈꯣꯏ ꯈꯣꯏꯗꯤ ꯈꯣꯏ꯫ ꯑꯩꯈꯣꯏ ꯉꯝꯗꯅ꯫ ꯃꯣꯏꯅꯗꯤ ꯉꯝꯍꯜꯂꯔꯣꯏ꯫ ꯑꯩꯈꯣꯏꯁꯦ ꯉꯁꯥꯏ ꯑꯩꯈꯣꯏꯒꯤ ꯑꯦꯔꯤꯌꯥꯅꯤ꯫ ꯑꯩꯈꯣꯏꯅ ꯇꯧꯔꯤꯕ ꯐꯤꯕꯝꯁꯤꯗ ꯃꯣꯏꯅꯁꯨ ꯌꯥꯝ ꯀꯟꯅ ꯍꯦꯟꯖꯤꯟꯕꯁꯨ ꯌꯥꯔꯣꯏ꯫ ꯑꯗꯣ ꯌꯥꯔꯒꯗꯤ ꯑꯩꯈꯣꯏꯅ ꯍꯥꯏꯖꯅꯤꯡꯉꯤꯅ, ꯂꯥꯛꯄꯤꯔꯤꯕ ꯑꯩꯈꯣꯏꯒꯤ ꯄ꯭ꯔꯦꯁ ꯏꯆꯤꯟ ꯏꯅꯥꯎꯒꯤ ꯁꯥꯏꯠꯇꯒꯤꯁꯨ ꯃꯤ ꯂꯩꯕꯥꯛ ꯃꯌꯥꯝ ꯈꯪꯅ ꯃꯁꯤꯗ ꯑꯩꯈꯣꯏꯅ ꯇꯧꯔꯤꯕꯁꯤꯗ ꯃꯌꯥꯝꯅꯁꯨ ꯉꯁꯤꯁꯨ ꯂꯥꯛꯄꯤꯔꯤ꯫ ꯂꯥꯛꯄꯕꯨꯗꯤ꯫ ꯑꯗꯣ ꯃꯁꯤ ꯃꯌꯥꯝꯁꯨ ꯃꯁꯛ ꯈꯪꯅ ꯊꯕꯛ ꯊꯣꯛꯅ ꯑꯩꯈꯣꯏ ꯁꯤꯗ ꯑꯩꯈꯣꯏ ꯍꯥꯟꯅꯗꯒꯤ ꯍꯥꯏꯖꯕ, ꯍꯧꯖꯤꯛ ꯃꯣꯏ ꯁꯤꯗ ꯁꯤꯐꯥꯏ ꯊꯝꯃꯤ꯫ ꯕ꯭ꯔꯤꯒꯦꯗ ꯁꯥꯕ ꯂꯣꯏꯔꯦ, ꯁꯥꯕ ꯂꯣꯏꯔꯁꯨ ꯁꯤꯗ ꯂꯩꯔꯤꯕ ꯁꯟꯇ꯭ꯔꯤ ꯄꯣꯁꯁꯦ ꯈꯔꯁꯤꯅ ꯃꯤ ꯈꯔ ꯉꯥꯛ ꯁꯤꯗ ꯂꯣꯏꯔꯤꯕ ꯄꯣꯠꯁꯤꯗꯁꯨ ꯁꯤꯐꯥꯏ ꯑꯝꯇ ꯊꯥꯖꯤꯟꯕꯤꯔꯛꯇ꯭ꯔꯤ ꯍꯧꯖꯤꯛꯐꯥꯎꯒꯤ ꯑꯣꯏꯅ꯫ ꯃꯣꯏꯁꯦ ꯊꯥꯖꯤꯟꯕꯤꯔꯒ ꯑꯩꯈꯣꯏꯅ ꯃꯃꯥꯡꯗ ꯃꯁꯤꯗ ꯕꯪꯀꯔ ꯑꯝꯇꯪ ꯁꯥꯕꯤꯔꯣ, ꯑꯩꯈꯣꯏꯒꯤ ꯄ꯭ꯔꯣꯇꯦꯛꯁꯟ ꯑꯣꯏꯅꯕ ꯍꯥꯏꯕꯅꯤ꯫ ꯉꯁꯤ ꯐꯥꯎꯕ ꯇꯧꯗꯦ꯫ ꯑꯩꯈꯣꯏꯒꯤ ꯂꯤꯛꯂꯤꯒꯤ ꯁ꯭ꯀꯨꯜꯗ ꯈꯔ ꯊꯝꯃꯦ, ꯑꯁꯤꯗ ꯎꯔꯤꯕꯁꯤꯗ ꯃꯣꯏ ꯁꯤꯐꯥꯏ ꯈꯔ ꯊꯝꯃꯦ꯫ ꯑꯗꯣ ꯑꯩꯈꯣꯏ ꯁꯤ ꯃꯔꯛꯁꯦ ꯐ꯭ꯔꯤ ꯑꯗꯨꯝ ꯃꯣꯏꯅ ꯆꯪꯊꯣꯛ ꯆꯪꯁꯤꯟ ꯏꯌꯥ ꯌꯥꯕꯒꯤ ꯃꯑꯣꯡꯗ ꯇꯧꯔꯛꯄꯒꯤ ꯃꯑꯣꯡ ꯑꯃ ꯏꯇꯧ ꯇꯧꯔꯦ꯫ ꯑꯗꯨꯅ ꯑꯩꯈꯣꯏ ꯋꯥꯈꯜꯁꯦ ꯌꯥꯝ ꯅꯨꯡꯉꯥꯏꯇꯦ꯫ ꯑꯗꯨꯅ ꯃꯈꯥ ꯇꯥꯕ ꯁꯨꯝꯕ ꯊꯧꯗꯣꯛ ꯑꯃ ꯊꯣꯛꯍꯟꯗꯅꯕ, ꯉꯁꯤ ꯊꯣꯛꯅꯔꯤꯁꯦ ꯑꯩꯈꯣꯏ ꯀꯩꯒꯨꯝꯕ ꯈꯨꯠꯂꯥꯏ ꯄꯥꯏꯅꯔꯝꯕ ꯑꯣꯏꯇꯥꯔꯗꯤ ꯑꯁꯤ ꯑꯅꯥ ꯌꯥꯝ ꯌꯥꯎꯅꯅꯤ꯫ ꯑꯗꯨꯅ ꯃꯁꯤꯃꯇꯪꯗꯤ ꯑꯩꯒꯤ ꯋꯥꯈꯜꯗꯗꯤ ꯃꯁꯤꯃꯇꯪꯗꯤ ꯇꯧꯍꯟꯅꯤꯡꯗꯦ꯫ ꯑꯩꯈꯣꯏ ꯁꯔꯀꯥꯔꯒꯤ ꯁꯥꯏꯠꯇꯒꯤꯅꯤ ꯈꯪꯗꯦ, ꯑꯉꯝꯕ ꯃꯁꯤ ꯑꯩꯈꯣꯏꯒꯤ ꯁꯤꯗ ꯑꯊꯨꯕꯗ ꯂꯩꯔꯤꯕ ꯁꯤꯐꯥꯏꯁꯤꯡꯁꯤꯅ ꯇꯧꯔꯤꯕ ꯃꯊꯧꯁꯤꯅ ꯁꯤꯗꯒꯤ ꯑꯍꯦꯟꯕ ꯍꯥꯞꯆꯤꯟꯕꯤꯔꯒ ꯑꯩꯈꯣꯏꯕꯨ ꯈꯤꯇꯪ ꯄ꯭ꯔꯣꯇꯦꯛꯁꯟ ꯇꯧꯍꯟꯕꯤꯌꯨ, ꯑꯩꯈꯣꯏ ꯂꯧꯁꯤꯡ ꯎꯕꯗ ꯃꯇꯦꯡ ꯑꯣꯏꯅꯕꯒꯤꯅ ꯑꯩꯅ꯫ ꯑꯗꯨꯒ ꯉꯁꯥꯏ ꯑꯁꯤꯒꯤ ꯃꯊꯛꯁꯤꯗ ꯈꯨꯠꯂꯥꯏ ꯄꯥꯏꯕ ꯂꯩꯗꯅ, ꯃꯣꯏꯁꯤ ꯃꯐꯝꯁꯤ ꯇꯛꯊꯣꯛꯄꯤꯅꯕꯗꯤ ꯀꯩ ꯍꯥꯏꯕꯤꯅꯤꯡꯉꯤ? ꯃꯁꯤ ꯑꯩꯈꯣꯏꯅ ꯐꯅꯌꯥꯝꯁꯨ ꯍꯥꯏꯖꯔꯕꯅꯦ ꯁꯔꯀꯥꯔꯗꯁꯨ, ꯐꯅꯌꯥꯝ ꯍꯥꯏꯔꯦ, ꯇꯛꯊꯣꯛꯄꯤꯌꯨ, ꯇꯛꯊꯣꯛꯄꯤꯌꯨ ꯍꯥꯏꯔꯦ꯫ ꯑꯩꯈꯣꯏ ꯃꯩꯇꯩꯒꯤ ꯑꯣꯏꯅꯗꯤ ꯌꯦꯡꯉꯣ, ꯑꯩꯈꯣꯏ ꯁꯤꯗ ꯂꯩꯔꯤꯕ ꯃꯌꯥꯝꯁꯦ ꯀꯔꯤꯝꯇ ꯂꯦꯡꯕ ꯇꯧꯕ ꯌꯥꯔꯣꯏꯅ ꯈꯨꯠꯂꯥꯏ ꯅꯨꯡꯂꯥꯏ ꯂꯩꯔꯝꯕ, ꯑꯔꯥꯝꯕꯥꯏ ꯈꯔ ꯂꯩꯔꯝꯕ ꯈꯣꯠꯂꯝꯕꯗꯨꯁꯨ ꯑꯝꯇ ꯂꯩꯕ ꯂꯣꯏ ꯇꯥꯟꯊꯣꯛꯈ꯭ꯔꯦ꯫ ꯑꯝꯇ ꯂꯩꯍꯟꯗ꯭ꯔꯦ꯫ ꯑꯗꯒꯤ ꯍꯧꯖꯤꯛꯅ ꯑꯃꯨꯛ ꯃꯣꯏꯒꯤꯗꯤ ꯁꯤꯗ ꯏꯅꯛ ꯅꯛꯅ ꯌꯦꯡꯉꯣ, ꯑꯩꯈꯣꯏꯅ ꯂꯧ ꯈꯣꯏꯔꯤꯁꯦ ꯃꯣꯏ ꯑꯩꯈꯣꯏꯒꯤꯁꯦ 50 ꯃꯤꯇꯔ ꯐꯥꯅꯗ꯭ꯔꯦ ꯁꯤ ꯂꯩꯁꯦ꯫ ꯃꯣꯏꯗꯤ ꯑꯁꯤꯗ ꯂꯩꯔꯦ, ꯑꯁꯤꯗ ꯃꯣꯏꯗ ꯂꯥꯎꯕ ꯈꯣꯡꯕ ꯇꯧꯋꯦ꯫ ꯑꯁꯤꯃꯇꯪ ꯇꯛꯊꯣꯛꯈ꯭ꯔꯣ, ꯑꯗꯨ ꯑꯣꯏꯇꯥꯔꯗꯤ ꯑꯩꯈꯣꯏ ꯁ꯭ꯋꯥꯏꯁꯦ ꯈꯤꯇꯪ ꯁꯥꯟꯇꯤ ꯑꯣꯏꯅꯤ ꯍꯥꯏꯔꯕꯅꯦ꯫ ꯃꯣꯏꯒꯤꯗꯤ ꯁꯨꯡꯇꯛ ꯇꯛꯊꯣꯛ, ꯃꯣꯏꯒꯤꯅ ꯑꯗꯨꯝ ꯐ꯭ꯔꯤꯗ ꯑꯣꯄꯟꯂꯤ ꯄꯥꯏꯔꯒ ꯑꯗꯨꯝ ꯂꯩꯍꯟꯕꯒꯤ ꯃꯑꯣꯡꯗ ꯊꯝꯃꯤ꯫ ꯑꯩꯈꯣꯏꯒꯤꯅ ꯈꯨꯠ ꯄꯨꯟꯁꯤꯜꯂ ꯊꯝꯕ, ꯃꯣꯏꯒꯤꯅ ꯊꯥꯗꯣꯛꯄꯒꯤ ꯃꯑꯣꯡꯗ ꯇꯧꯔꯦ꯫ ꯑꯗꯣ ꯉꯁꯥꯏ ꯑꯩꯉꯣꯟꯗ ꯇꯧꯔꯛꯏꯕ ꯁꯤꯐꯥꯏꯃꯛꯇꯨꯁꯨ ꯃꯥꯅ ꯂꯥꯛꯑ ꯈꯤꯇꯪ ꯀꯟꯇ꯭ꯔꯣꯜ ꯇꯧꯔ, ꯃꯣꯏꯁꯨ ꯏꯟꯁꯤꯟꯈ꯭ꯔ ꯑꯩꯈꯣꯏ ꯏꯟꯁꯤꯟꯒꯗ꯭ꯔꯥ, ꯗ꯭ꯔꯥꯏꯚꯔ ꯑꯩꯉꯣꯟꯗ ꯑꯣꯟꯁꯤꯜꯂꯒ ꯃꯥꯅ AK ꯀꯛ ꯇꯧꯔ ꯀꯥꯞꯀꯅꯤꯒ ꯇꯧꯕꯗꯨꯗꯤ ꯑꯩ ꯊꯃꯣꯏꯗ ꯌꯥꯝ ꯄꯦꯟꯗꯦ꯫ ꯃꯁꯤꯃꯇꯪꯗꯤ ꯃꯌꯥꯝꯅ ꯌꯥꯝ ꯄꯦꯟꯗꯦ, ꯌꯥꯝ ꯅꯨꯡꯉꯥꯏꯇꯦ꯫ ꯑꯩꯈꯣꯏ ꯁꯦꯡꯅ ꯍꯥꯏꯔꯒ ꯑꯩꯈꯣꯏꯅ ꯁꯨꯖꯔꯤꯕꯁꯦ ꯃꯤꯌꯥꯝꯒꯤꯅꯤ꯫ ꯁꯤ ꯂꯧꯁꯦ ꯑꯩꯈꯣꯏ ꯆꯍꯤꯁꯤꯒꯤ ꯆꯥꯅꯕꯒꯤꯅ, ꯑꯩꯈꯣꯏ ꯁꯤ ꯅꯠꯇꯅ ꯊꯕꯛꯁꯨ ꯂꯩꯇꯦ꯫ ꯃꯇꯝꯁꯤꯗ ꯎꯍꯧꯗ꯭ꯔꯒꯗꯤ? ꯃꯇꯝꯁꯤꯗ ꯑꯩꯈꯣꯏ ꯎꯍꯧꯗ꯭ꯔꯒꯗꯤ, ꯍꯧꯖꯤꯛ ꯃꯇꯝꯁꯤꯗ ꯈꯣꯏꯍꯧꯗ꯭ꯔꯒꯗꯤ, ꯍꯌꯦꯡ ꯅꯣꯡ ꯆꯨꯔꯀꯥꯟꯗ ꯈꯣꯏꯕ ꯍꯥꯏꯁꯤ ꯁꯤ ꯂꯧꯑꯣꯟ ꯍꯥꯞꯍꯧꯗ꯭ꯔꯗꯤ ꯈꯣꯏꯕ ꯌꯥꯔꯔꯣꯏꯕ꯫ ꯑꯗꯣ ꯂꯧꯑꯣꯟ ꯍꯥꯞꯅꯕꯒꯤꯗꯃꯛꯇ ꯆꯪꯉꯛꯄꯅꯦꯕ꯫ ꯑꯗꯣ ꯏꯁꯥꯒꯤ ꯂꯧꯒꯤ ꯁꯤꯗ ꯂꯩꯔꯤ, ꯁꯤꯗꯩ ꯎꯔꯤꯕ ꯁꯤꯁꯨ ꯍꯧꯖꯤꯛ ꯈꯣꯏꯔꯤꯁꯤ ꯑꯩꯈꯣꯏ ꯏꯕꯥꯏꯁꯤꯒꯤ ꯂꯧꯅꯤ꯫ ꯑꯗꯣ ꯑꯩꯈꯣꯏꯒꯤ ꯈꯣꯏꯗꯕꯤꯗ ꯃꯤꯒꯤ ꯍꯥꯟꯅ ꯂꯣꯏꯁꯤꯜꯂꯛꯁꯦ, ꯑꯩꯈꯣꯏꯁꯤꯗꯤ ꯈꯤꯇꯪ ꯂꯥꯞꯊꯣꯛꯑꯦꯅ ꯃꯣꯏ ꯍꯥꯟꯅ ꯈꯣꯏꯔꯛꯏꯅꯤ꯫ ꯑꯗ ꯂꯩꯔꯤꯕ ꯁꯤꯐꯥꯏꯁꯤꯡꯁꯦ ꯑꯩꯒꯤ ꯋꯥꯈꯜꯗ ꯈꯤꯇꯪ ꯑꯩꯈꯣꯏ ꯁ꯭ꯋꯥꯏꯗ ꯂꯩꯕ, ꯑꯩꯈꯣꯏ ꯁꯤꯗ ꯂꯩꯔꯤꯕ BSFꯁꯦ ꯁꯦꯡꯅ ꯍꯥꯏꯔꯒ ꯂꯧꯊꯣꯛꯍꯟꯅꯤꯡꯉꯤ꯫ BSF ꯅꯠꯇ꯭ꯔ CRPꯒꯨꯝꯕ ꯅꯠꯇ꯭ꯔ ꯈꯤꯇꯪ ꯃꯇꯤꯛ ꯆꯥꯕ ꯄ꯭ꯔꯣꯇꯦꯛꯁꯟ ꯀꯩꯅꯣ ꯇꯧꯕ ꯉꯝꯕ, ꯀꯟꯇ꯭ꯔꯣꯜ ꯇꯧꯕ ꯉꯝꯕ ꯑꯃ, ꯁꯦꯀꯨꯔꯤꯇꯤ ꯐꯣꯔꯁ ꯑꯃ ꯊꯝꯍꯟꯅꯤꯡꯉꯤ꯫